Hi guys, welcome back to my video. ꯑꯗꯨ ꯃꯌꯥꯝ ꯑꯩ ꯉꯁꯤꯗꯤ ꯁꯟꯁꯥ ꯑꯁꯤ ꯈꯔꯁꯤ ꯆꯥꯖꯔꯦ. ꯁꯟꯁꯥꯒ ꯁꯥꯂꯛꯀꯅꯤ ꯁꯤꯗ ꯁꯥꯂꯛ ꯂꯩꯔꯦ ꯑꯗꯨꯒ ꯁꯟꯁꯥ ꯃꯅꯨꯡꯁꯥꯅꯤꯀꯣ. ꯃꯥꯜꯂꯦ. ꯈꯔꯁꯤ ꯍꯥꯟꯅ ꯍꯥꯞꯆꯔ ꯆꯥꯖꯔꯒꯦ. ꯌꯥꯝ ꯆꯥꯗ꯭ꯔꯗꯤ Sunny fit.
ꯁ꯭ꯋꯥꯏꯗ ꯆꯥꯕꯁꯦ ꯂꯣꯏꯁꯤꯟꯖꯔꯒꯦ ꯑꯗꯣ ꯃꯌꯥꯝ ꯅꯨꯡꯉꯥꯏꯕꯒꯤꯗꯤ ꯂꯥꯏꯛ ꯁꯕꯁꯀ꯭ꯔꯥꯏꯕ ꯑꯗꯨ ꯁꯤꯌꯔ ꯇꯧꯕꯤꯔꯝꯃꯣ ꯑꯗꯣ ꯁꯤ ꯚꯤꯗꯤꯑꯣꯁꯤ ꯅꯨꯡꯉꯥꯏꯗꯧꯗꯤ ꯃꯥꯟꯗꯦ ꯍꯥꯏꯕꯗꯤ ꯌꯥꯝ ꯊꯨꯃꯟꯈ꯭ꯔꯦ ꯑꯩ ꯆꯥꯕ ꯈꯣꯠꯄꯗ ꯏꯟꯇꯔꯄ꯭ꯔꯦꯁꯟ ꯐꯖꯅ ꯇꯧꯗ꯭ꯔꯦꯕꯀꯣ ꯑꯗꯣ ꯋꯥꯔꯧꯕꯤꯔꯅꯨ ꯃꯌꯥꯝ ꯑꯩ ꯀꯨꯏꯔꯕ ꯇꯨꯡꯗ ꯍꯟꯗꯛ ꯉꯁꯤꯅ ꯑꯃꯨꯛ ꯑꯍꯥꯟꯕ ꯅꯝꯖꯕꯅꯦ ꯑꯗꯨꯗꯒꯤ ꯑꯩꯗꯣ ꯊꯨꯈ꯭ꯔꯦꯕ ꯌꯥꯝꯅ ꯑꯗꯣ ꯃꯊꯪꯗ ꯑꯃꯨꯛ ꯐꯖꯅ ꯅꯝꯖꯔꯛꯀꯦ ꯑꯗꯣ ꯁꯤ ꯌꯥꯝ ꯍꯥꯎꯋꯦ ꯁꯤꯁꯦ ꯕꯤꯐ ꯏꯅꯔꯠꯅꯦ ꯕꯤꯐ ꯃꯅꯨꯡꯁꯥꯅꯦꯕꯀꯣ ꯌꯥꯝ ꯍꯥꯎꯋꯦ ꯀꯩ ꯍꯥꯏꯅꯤꯡꯉꯥꯏ ꯂꯩꯇ꯭ꯔꯦ ꯑꯗꯣ ꯕꯥꯏ ꯒꯥꯏꯁ